ꯃꯌꯥꯝ ꯄꯨꯝꯅꯃꯛꯄꯨ ꯑꯍꯥꯟꯕ ꯃꯛꯇꯗ ꯏꯀꯥꯏ ꯈꯨꯝꯅꯕ ꯄꯣꯠꯆꯔꯤ꯫ ꯉꯔꯥꯡ ꯇꯥꯡ 13 ꯗꯤꯁꯦꯝꯕꯔ ꯏꯪ ꯁꯣꯛ 2015 ꯅꯣꯡꯃꯥꯏꯖꯤꯡ ꯅꯨꯃꯤꯠꯇ ꯃꯌꯥꯝꯒꯤ ꯃꯐꯝꯗ ꯈꯨꯗꯣꯟ ꯇꯝꯖꯒꯗꯧꯔꯤꯕ ꯁꯤꯔꯤꯁ ꯑꯗꯨ ꯑꯩꯍꯥꯛꯀꯤ ꯑꯆꯤꯟꯕ ꯊꯕꯛ ꯈꯔ ꯂꯩꯕꯗꯨꯗ ꯑꯩꯍꯥꯛ ꯄꯨꯔꯥ ꯀꯥꯎꯊꯣꯛꯇꯨꯅ ꯉꯁꯤ ꯇꯥꯡ 15 ꯗꯤꯁꯦꯝꯕꯔ 2025 ꯑꯁꯤꯗ ꯑꯣꯏꯅ ꯑꯩꯍꯥꯛꯀꯤ ꯄꯔꯤꯡ ꯅꯥꯏꯅ ꯆꯠꯊꯖꯔꯛꯂꯤꯕ 59 ꯁꯨꯕ ꯁꯔꯨꯛ ꯑꯁꯤ ꯉꯁꯤ ꯑꯣꯏꯅ ꯈꯨꯗꯣꯟ ꯇꯝꯖꯔꯦ꯫ ꯃꯁꯤꯒꯤꯗꯃꯛꯇ ꯃꯌꯥꯝ ꯄꯨꯝꯅꯃꯛ ꯋꯥꯔꯧꯕꯤꯗꯅꯕ ꯍꯥꯏꯖꯔꯤ꯫ 59 ꯁꯨꯕ ꯁꯔꯨꯛ ꯑꯁꯤꯒꯤ ꯑꯩꯍꯥꯛꯅ ꯃꯌꯥꯝꯒꯤ ꯃꯐꯝꯗ ꯈꯨꯗꯣꯟ ꯇꯝꯖꯒꯗꯧꯔꯤꯕ ꯋꯥꯍꯩꯁꯤꯡ ꯑꯗꯨ ꯃꯊꯪ ꯃꯅꯥꯎ ꯅꯥꯏꯅ ꯍꯥꯏꯖꯔꯛꯀꯦ꯫ ꯑꯍꯥꯟꯕ ꯋꯥꯍꯩꯗ ꯆꯩꯔꯩ ꯌꯥꯀꯨꯅꯨꯡ, ꯑꯅꯤꯁꯨꯕ ꯋꯥꯍꯩꯗ ꯀꯥꯔꯥ ꯑꯃ ꯍꯦꯟꯕ, ꯑꯍꯨꯝꯁꯨꯕ ꯋꯥꯍꯩꯗ ꯀꯣꯡꯒꯣꯏ ꯃꯤꯁꯅꯥ ꯑꯣꯟꯅ, ꯃꯔꯤꯁꯨꯕꯗ ꯈꯨꯅꯥꯡ ꯆꯥꯕ, ꯃꯉꯥꯁꯨꯕꯗ ꯈꯣꯡꯕꯥꯜ ꯂꯥꯏ ꯇꯤꯟꯈꯥꯛ, ꯇꯔꯨꯛꯁꯨꯕꯗ ꯍꯩꯖ꯭ꯔꯥꯡ, ꯇꯔꯦꯠꯁꯨꯕꯗ ꯍꯧꯆꯣꯡ ꯈꯣꯜꯂꯣꯏꯕ, ꯅꯤꯄꯥꯜꯁꯨꯕꯗ ꯁꯤꯡꯌꯦꯟ, ꯃꯥꯄꯜꯁꯨꯕꯗ ꯁꯔꯥꯝ ꯊꯥꯎ, ꯇꯔꯥꯁꯨꯕꯗ ꯂꯦꯡ ꯀꯥꯕ꯫ ꯍꯥꯏꯔꯤꯕ ꯋꯥꯍꯩ 10 ꯑꯁꯤ ꯃꯌꯥꯝꯒꯤ ꯃꯐꯝꯗ ꯈꯨꯗꯣꯟ ꯇꯝꯖꯒꯗꯧꯔꯤꯕꯅꯤ꯫ ꯑꯗꯨꯅ ꯃꯌꯥꯝ ꯄꯨꯝꯅꯃꯛ ꯃꯨꯟꯅ ꯇꯥꯕꯤꯔꯣ꯫ ꯉꯁꯤꯒꯤ ꯑꯍꯥꯟꯕ ꯑꯄꯨꯟꯕ ꯋꯥꯍꯩ ꯑꯁꯤ 331 391 ꯍꯧꯗꯣꯏꯅꯤ꯫ 391 ꯁꯨꯕ ꯋꯥꯍꯩ ꯑꯁꯤ ꯆꯔꯩ ꯌꯥꯀꯨꯅꯨꯡ ꯍꯥꯏꯕꯅꯤ꯫ ꯆꯔꯩ ꯌꯥꯀꯨꯅꯨꯡ ꯍꯥꯏꯕꯗꯤ ꯑꯩꯈꯣꯏꯒꯤ ꯐꯤꯅꯨꯡꯁꯦ, ꯐꯤꯅꯨꯡꯁꯤꯕꯨ ꯑꯩꯈꯣꯏꯅ ꯆꯔꯩ ꯌꯥꯀꯨꯅꯨꯡ ꯍꯥꯏꯅ ꯈꯪꯅꯩ꯫ ꯏꯪꯂꯤꯁꯇ ꯍꯥꯏꯔꯒꯗꯤ ꯕꯣꯗꯤ ꯑꯟꯗꯔ ꯗ ꯀꯣꯚꯔ ꯑꯣꯐ ꯀ꯭ꯂꯣꯊ꯫ 392 392 ꯁꯨꯕ ꯋꯥꯍꯩ ꯑꯗꯨꯅ ꯀꯥꯔꯥ ꯑꯃ ꯍꯦꯟꯕ꯫ ꯀꯥꯔꯥ ꯑꯃ ꯍꯦꯟꯕ ꯍꯥꯏꯕꯗꯤ ꯃꯟꯕ ꯍꯥꯏꯕꯗꯤ ꯑꯩꯈꯣꯏꯒꯤ ꯍꯦꯟꯖꯤꯟꯕꯁꯦ, ꯃꯁꯤꯕꯨ ꯑꯩꯈꯣꯏꯅ ꯀꯥꯔꯥ ꯑꯃ ꯍꯦꯟꯕ ꯍꯥꯏꯅ ꯈꯪꯅꯩ꯫ ꯏꯪꯂꯤꯁꯇ ꯍꯥꯏꯔꯒꯅ ꯑꯣꯚꯔ ꯑꯣꯔ ꯏꯟ ꯑꯦꯛꯁꯦꯁ꯫ 393 393 ꯁꯨꯕ ꯋꯥꯍꯩ ꯑꯗꯨꯅ ꯀꯣꯡꯒꯣꯏ ꯃꯤꯁꯅꯥ ꯑꯣꯟꯅ꯫ ꯀꯣꯡꯒꯣꯏ ꯃꯤꯁꯅꯥ ꯑꯣꯟꯅ ꯍꯥꯏꯕꯗꯤ ꯃꯤꯠ ꯀꯨꯞꯇꯅ ꯍꯥꯏꯕ, ꯃꯤꯠꯁꯤ ꯁꯨꯀꯨꯞ ꯀꯨꯞꯇꯅ ꯍꯥꯏꯕꯅꯤ꯫ ꯀꯣꯡꯒꯣꯏ ꯃꯤꯁꯅꯥ ꯑꯣꯟꯅ, ꯃꯤꯠ ꯁꯨꯀꯨꯞ ꯀꯨꯞꯇꯅ ꯍꯥꯏꯕꯅꯤ꯫ ꯏꯪꯂꯤꯁꯇ ꯍꯥꯏꯔꯒꯅ ꯋꯤꯗꯥꯎꯠ ꯕ꯭ꯂꯤꯡꯀꯤꯡ꯫ 394 ꯁꯨꯕ ꯋꯥꯍꯩ ꯑꯗꯨꯅ ꯈꯨꯅꯥꯡ ꯆꯥꯕ ꯍꯥꯏꯕꯅꯤ꯫ ꯈꯨꯅꯥꯡ ꯆꯥꯕ ꯍꯥꯏꯕꯁꯤ ꯃꯌꯥꯝ ꯀꯃꯟ ꯑꯣꯏꯅ ꯈꯪꯅꯩ, ꯑꯗꯨꯕꯨ ꯍꯥꯏꯖꯔꯛꯀꯦ꯫ ꯈꯨꯠꯅ ꯇꯣꯏꯅ ꯄꯥꯏꯕꯗꯒꯤ ꯃꯣꯠꯄ ꯑꯗꯨꯕꯨ ꯑꯩꯈꯣꯏꯅ ꯈꯨꯅꯥꯡ ꯆꯥꯕ ꯍꯥꯏꯅ ꯈꯪꯅꯩ꯫ ꯏꯪꯂꯤꯁꯇ ꯇꯨ ꯁ꯭ꯇꯦꯟ ꯕꯥꯏ ꯀꯟꯁꯇꯦꯟꯠ ꯍꯤꯟꯗ꯭ꯔꯤꯡ꯫ 395 395 ꯁꯨꯕ ꯋꯥꯍꯩꯗꯨꯅ ꯈꯣꯡꯕꯥꯜ ꯂꯥꯏ ꯇꯤꯟꯈꯥꯛ ꯍꯥꯏꯕꯅꯤ꯫ ꯈꯣꯡꯕꯥꯜ ꯂꯥꯏ ꯇꯤꯟꯈꯥꯛ꯫ ꯈꯣꯡꯕꯥꯜ ꯂꯥꯏ ꯇꯤꯟꯈꯥꯛ ꯑꯁꯤ ꯑꯩꯈꯣꯏ ꯃꯌꯥꯝ ꯑꯣꯏꯅ ꯀꯃꯟ ꯑꯣꯏꯅ ꯉꯥꯡꯅꯩ, ꯍꯩꯅꯩ, ꯑꯗꯨꯕꯨ ꯀꯔꯤꯅꯣ ꯍꯥꯏꯕꯗꯤ ꯑꯩꯈꯣই ꯈꯪꯗꯦ꯫ ꯇꯁꯦꯡꯅ ꯈꯣꯡꯕꯥꯜ ꯂꯥꯏ ꯇꯤꯟꯈꯥꯛꯁꯤ ꯑꯩꯈꯣꯏꯅ ꯂꯥꯏꯒꯨꯝꯕ ꯀꯔꯤꯒꯨꯝꯕ ꯑꯣꯏꯔꯕꯣꯏꯅ ꯅꯤꯡꯅꯩ, ꯑꯗꯨꯕꯨ ꯃꯌꯥꯝ ꯈꯪꯕꯤꯔꯣ, ꯈꯣꯡꯕꯥꯜ ꯂꯥꯏ ꯇꯤꯟꯈꯥꯛ ꯍꯥꯏꯕꯁꯤ ꯏꯁꯤꯡꯗ ꯂꯩꯕ ꯉꯀ꯭ꯔꯥ ꯃꯥꯟꯕ ꯃꯌꯥꯡ ꯀꯪꯕ ꯖꯤꯕ ꯃꯈꯜ ꯑꯃꯅꯤ꯫ ꯃꯁꯤ ꯑꯩ ꯏꯁꯥꯃꯛꯁꯨ ꯎꯖꯗ꯭ꯔꯤ, ꯑꯗꯨꯕꯨ ꯃꯈꯣꯏꯁꯤ ꯑꯉꯛꯄ ꯃꯈꯜꯒꯤ ꯖꯤꯕ ꯃꯈꯜ ꯑꯃꯅꯤ꯫ ꯃꯈꯣꯏꯒ ꯊꯦꯡꯅꯔꯨꯔꯒꯗꯤ ꯑꯩꯈꯣꯏꯒꯤ ꯍꯛꯆꯥꯡꯁꯤꯗ ꯐꯨꯔꯤ ꯌꯥꯝꯅ ꯊꯣꯛꯄ, ꯍꯥꯀꯠꯆꯕ, ꯑꯗꯨꯒꯨꯝꯕ ꯈꯥꯡꯕ ꯉꯝꯗꯕ, ꯐꯨꯔꯤ ꯊꯨꯡꯕꯒꯤ ꯍꯥꯀꯠꯆꯕꯗꯨꯅ ꯈꯥꯡꯕ ꯉꯝꯗꯕ ꯑꯗꯨꯒꯨꯝꯕ ꯍꯦꯛꯇ ꯊꯣꯛꯀꯟꯕ ꯄꯣꯠ ꯑꯃ, ꯖꯤꯕ ꯃꯈꯜ ꯑꯃꯅꯤ ꯈꯣꯡꯕꯥꯜ ꯂꯥꯏ ꯇꯤꯟꯈꯥꯛ ꯍꯥꯏꯕꯁꯤ꯫ ꯍꯥꯏꯕꯗꯤ ꯏꯪꯂꯤꯁꯇ a kind of creature in water that looks like a catfish꯫ 396 ꯁꯨꯕ ꯋꯥꯍꯩꯗꯨꯅ ꯍꯩꯖ꯭ꯔꯥꯡ ꯍꯥꯏꯕꯅꯤ꯫ ꯍꯩꯖ꯭ꯔꯥꯡ ꯍꯥꯏꯕꯁꯤ ꯑꯩꯈꯣꯏꯒꯤ ꯌꯦꯟꯁꯥꯡ ꯁꯦꯝꯅꯅꯕ ꯊꯥꯡ ꯃꯆꯥꯅꯤ꯫ ꯍꯧꯖꯤꯛꯀꯤ ꯃꯇꯝꯗ ꯑꯩꯈꯣꯏꯅ ꯍꯩꯖ꯭ꯔꯥꯡꯁꯦ ꯍꯥꯏꯅꯗ꯭ꯔꯦ, ꯁꯨꯔꯤꯒ ꯍꯥꯏꯅꯔꯦ꯫
ꯑꯗꯨꯅ ꯁꯨꯔꯤ ꯑꯅ ꯈꯪꯅꯔꯤꯕ ꯑꯁꯤ ꯃꯇꯝ ꯑꯃꯗ ꯑꯩꯈꯣꯏꯒꯤ ꯏꯄꯥ ꯏꯄꯨꯁꯤꯡꯅ ꯍꯩꯖ꯭ꯔꯥꯡ ꯍꯥꯏꯅ ꯈꯪꯅꯔꯝꯃꯤ ꯏꯪꯂꯤꯁꯇ ꯍꯥꯏꯔꯒꯅ ꯅꯥꯏꯐ ꯆꯍꯨꯝꯒ ꯃꯧꯗ꯭ꯔꯥꯇꯔꯦꯠ 397 ꯁꯨꯕ ꯋꯥꯍꯩꯗꯨꯅ ꯍꯧꯆꯣꯡ ꯈꯨꯠꯂꯣꯏꯕ ꯍꯥꯏꯕꯅꯤ ꯍꯧꯆꯣꯡ ꯈꯨꯠꯂꯣꯏꯕ ꯍꯥꯏꯕꯗꯤ ꯂꯨꯍꯣꯡꯕ ꯑꯩꯈꯣꯏꯒꯤ ꯍꯧꯖꯤꯛꯀꯥꯟ ꯂꯨꯍꯣꯡꯕ ꯍꯥꯏꯅ ꯈꯪꯅꯔꯤꯁꯦ ꯂꯨꯍꯣꯡꯕꯁꯦ ꯃꯁꯤꯕꯨ ꯍꯧꯆꯣꯡ ꯈꯣꯠꯂꯣꯏꯕ ꯍꯥꯏꯅ ꯈꯪꯅꯩ ꯏꯪꯂꯤꯁꯇ ꯍꯥꯏꯔꯒꯅ ꯇꯨ ꯃꯦꯔꯤ 398 ꯆꯍꯨꯝꯒ ꯃꯧꯗ꯭ꯔꯥꯒ ꯅꯤꯄꯥꯟ ꯁꯨꯕ ꯋꯥꯍꯩꯗꯨꯅ ꯁꯤꯡꯉꯦꯟ ꯍꯥꯏꯕꯅꯤ ꯁꯤꯡꯉꯦꯟ ꯍꯥꯏꯕ ꯋꯥꯍꯩꯁꯤ ꯑꯗꯨꯝ ꯃꯔꯛ ꯃꯔꯛꯇ ꯑꯗꯨꯝ ꯑꯩꯈꯣꯏ ꯍꯥꯏꯅꯕ ꯑꯩꯈꯣꯏꯒꯤ ꯁꯩꯊꯥꯕ ꯃꯇꯝꯗ ꯑꯩꯈꯣꯏ ꯍꯥꯏꯅꯩ ꯁꯤꯡꯉꯦꯟꯁꯤ ꯑꯩꯈꯣꯏꯒꯤ ꯂꯩꯔꯥꯡ ꯍꯥꯏꯇꯥꯔꯦ ꯂꯩ ꯄꯥꯝꯕꯤ ꯑꯣꯏꯅ ꯂꯩꯕ ꯑꯩꯈꯣꯏꯅ ꯂꯩꯒꯤ ꯍꯥꯏꯅꯕ ꯂꯩꯔꯥꯡ ꯁꯤꯕꯨꯅꯤ ꯑꯩꯈꯣꯏꯅ ꯂꯩꯔꯥꯡ ꯍꯥꯏꯅ ꯈꯪꯅꯩꯁꯦ ꯍꯥꯏꯗꯤ ꯏꯪꯂꯤꯁꯇ ꯍꯥꯏꯔꯒꯅ ꯐ꯭ꯂꯥꯋꯔ 399 ꯁꯨꯕ ꯍꯥꯏꯗꯤ ꯆꯍꯨꯝꯒ ꯃꯧꯗ꯭ꯔꯥꯒ ꯃꯥꯄꯟ ꯁꯨꯕ ꯋꯥꯍꯩꯗꯨꯅ ꯁꯔꯥꯝ ꯊꯥꯎ ꯍꯥꯏꯕꯅꯤ ꯁꯔꯥꯝ ꯊꯥꯎ ꯍꯥꯏꯕꯗꯤ ꯑꯣꯛꯀꯤ ꯃꯍꯥꯎꯁꯦ ꯑꯩꯈꯣꯏꯅ ꯁꯔꯥꯝ ꯊꯥꯎ ꯍꯥꯏꯅ ꯈꯪꯅꯩ ꯏꯪꯂꯤꯁꯇ ꯄꯤꯛꯁ ꯐꯦꯠ ꯑꯣꯔ ꯂꯥꯔꯠ ꯑꯔꯣꯏꯕ ꯋꯥꯍꯩ 400 ꯁꯨꯕ ꯆꯥꯝꯃꯔꯤ ꯁꯨꯕ ꯋꯥꯍꯩ ꯑꯁꯤꯅ ꯂꯦꯡ ꯀꯥꯕ ꯍꯥꯏꯕꯅꯤ ꯂꯦꯡ ꯀꯥꯕ ꯍꯥꯏꯕꯁꯤ ꯑꯩꯈꯣꯏꯅ ꯐꯝ ꯀꯥꯕꯁꯦ ꯄ꯭ꯔꯃꯣꯁꯟꯒ ꯐꯪꯕꯁꯦ ꯃꯁꯤꯕꯨ ꯑꯩꯈꯣꯏꯅ ꯂꯦꯡ ꯀꯥꯕ ꯍꯥꯏꯅ ꯈꯪꯅꯩ ꯏꯪꯂꯤꯁꯇ ꯍꯥꯏꯔꯒꯅ ꯇꯨ ꯕꯤ ꯄ꯭ꯔꯃꯣꯇꯦꯠ ꯑꯣꯔ ꯇꯨ ꯑꯦꯁꯦꯟꯠ ꯋꯥꯍꯩ 10 ꯑꯁꯤ ꯃꯌꯥꯝꯒꯤ ꯃꯐꯝꯗ ꯈꯨꯗꯣꯜ ꯇꯝꯖꯈꯤꯕꯗ ꯂꯣꯏꯅ ꯉꯁꯤꯒꯤꯗꯤ ꯃꯇꯥꯡ ꯑꯁꯤꯗ ꯂꯣꯏꯁꯤꯟꯖꯒꯦ ꯑꯗꯨꯕꯨ ꯃꯌꯥꯝꯗ ꯍꯥꯏꯖꯅꯤꯡꯕꯅ ꯑꯩꯍꯥꯛ ꯉꯔꯥꯡ ꯁꯟꯗꯣꯛꯀꯗꯕ ꯉꯔꯥꯡ ꯊꯥꯒꯠꯆꯔꯛꯀꯗꯕ ꯑꯩꯍꯥꯛꯀꯤ ꯁꯤꯔꯤꯁꯅꯤ ꯑꯗꯨꯕꯨ ꯑꯩꯍꯥꯛꯀꯤ ꯑꯆꯤꯟꯕꯅ ꯃꯔꯝ ꯑꯣꯏꯗꯨꯅ ꯀꯥꯎꯊꯣꯛꯈꯤꯕ ꯑꯗꯨꯅ ꯑꯗꯨꯒꯤ ꯊꯥꯒꯠꯍꯧꯗꯕꯒꯤꯗꯃꯛꯇ ꯃꯌꯥꯝ ꯄꯨꯝꯅꯃꯛꯄꯨ ꯑꯩꯍꯥꯛꯄꯨ ꯈꯣꯏꯈꯥ ꯅꯤꯡꯈꯥ ꯊꯥꯕꯤꯗꯨꯅ ꯋꯥꯔꯧꯕꯤꯗꯅꯕ ꯍꯥꯏꯖꯔꯤ ꯃꯌꯥꯝ ꯄꯨꯝꯅꯃꯛꯇꯒꯤ ꯉꯁꯤꯒꯤꯗꯤ ꯑꯣꯏꯅꯗꯤ ꯀꯥꯏꯅꯔꯁꯤ ꯃꯊꯪꯒꯤ ꯁꯟꯗꯦꯗ ꯑꯩꯈꯣꯏ ꯑꯃꯨꯛ ꯍꯟꯅ ꯎꯅꯔꯁꯤ ꯏꯃꯥ ꯂꯩꯕꯥꯛ ꯃꯅꯤꯄꯨꯔꯅ ꯌꯥꯏꯐꯔꯦ